ꯈ꯭ꯔꯤꯁꯇꯥꯕꯇ 1913 ꯂꯩꯔꯝꯕ ꯄꯨꯌꯥ ꯅꯠꯇ꯭ꯔꯒ ꯃꯩꯇꯩ ꯂꯥꯏꯔꯤꯛꯀꯤ ꯑꯁꯦꯡꯕ ꯃꯁꯤꯡ ꯑꯗꯨꯕꯨ ꯑꯆꯨꯝꯕ ꯀꯧꯕ ꯃꯍꯥꯛ ꯑꯗꯨꯇꯅ ꯈꯪꯕꯤꯔꯝꯈ꯭ꯔꯁꯅꯨ꯫ ꯄꯥꯝꯍꯩꯕꯒꯤ ꯃꯇꯝꯗ ꯀꯪꯂꯥ ꯎꯇ꯭ꯔꯥ ꯃꯃꯥꯡꯗ ꯄꯨꯌꯥ ꯃꯩ ꯊꯥꯕ ꯑꯁꯦ ꯃꯩꯗꯤꯡꯉꯨ ꯃꯌꯥꯝꯕ ꯒꯔꯤꯕ ꯅꯤꯋꯥꯁ ꯅꯠꯇ꯭ꯔꯒ ꯄꯥꯝꯍꯩꯕꯅ ꯁꯛꯇ ꯙꯔꯃ ꯆꯠꯂꯝꯕꯗꯒꯤ ꯈ꯭ꯔꯤꯁꯇꯥꯕꯇ 1915ꯗ ꯇꯦꯈꯥꯎ ꯅꯤꯡꯊꯧꯒꯤ ꯒꯨꯔꯨꯒ ꯂꯣꯏꯅꯅ ꯃꯩꯇ꯭ꯔꯕꯥꯛꯇ ꯊꯣꯛꯂꯛꯄꯗ ꯌꯥꯎꯔꯛꯄ ꯒꯣꯄꯥꯜ ꯗꯥꯁ ꯕꯩꯔꯥꯒ꯭ꯌ ꯑꯃꯁꯨꯡ ꯁꯥꯟꯇꯤꯗꯥꯁ ꯃꯍꯟꯇ꯭ꯔ ꯑꯅꯤꯅ ꯃꯩꯇ꯭ꯔꯕꯥꯛ ꯂꯩꯍꯧꯕꯗꯒꯤ ꯒꯣꯄꯥꯜ ꯗꯥꯁ ꯕꯩꯔꯥꯒ꯭ꯌꯗ ꯒꯨꯔꯨ ꯑꯣꯏꯗꯨꯅ ꯍꯤꯟꯗꯨ ꯕꯩꯁꯞ ꯙꯔꯃꯒꯤ ꯅꯤꯃꯥꯟꯗꯤ ꯁꯝꯄ꯭ꯔꯗꯥꯌꯗ ꯈ꯭ꯔꯤꯁꯇꯥꯕꯇ 1918 ꯑꯣꯛꯇꯣꯕꯔꯗ ꯂꯥꯏꯃꯤꯡ ꯂꯧꯈꯤꯔꯝꯃꯤ꯫ ꯑꯗꯨꯁꯨ ꯃꯍꯥꯛꯀꯤ ꯒꯨꯔꯨ ꯒꯣꯄꯥꯜ ꯗꯥꯁ ꯕꯩꯔꯥꯒ꯭ꯌꯁꯤ ꯈ꯭ꯔꯤꯁꯇꯥꯕꯇ 1919ꯒꯤ ꯁꯦꯞꯇꯦꯝꯕꯔ ꯊꯥꯗ ꯃꯩꯇ꯭ꯔꯕꯥꯛ ꯊꯥꯗꯣꯛꯇꯨꯅ ꯆꯠꯈꯤꯔꯝꯃꯤ ꯑꯃꯁꯨꯡ ꯒꯨꯔꯨ ꯒꯣꯄꯥꯜ ꯗꯥꯁ ꯂꯩꯔꯤꯉꯩꯗꯗꯤ ꯁꯥꯟꯇꯤꯗꯥꯁ ꯒꯣꯁꯥꯏꯒꯤ ꯃꯋꯥ ꯃꯄꯥꯎ ꯑꯃꯠꯇ ꯆꯩꯊꯥꯔꯣꯜ ꯀꯨꯝꯕꯥꯕꯗ ꯃꯃꯤ ꯇꯥꯗꯦ ꯍꯥꯏꯅ ꯃꯣꯠ ꯄꯤꯔꯤ꯫ ꯁꯥꯟꯇꯤꯗꯥꯁ ꯒꯣꯁꯥꯏꯗꯤ ꯚꯒꯋꯥꯟ ꯗꯥꯁ ꯑꯃꯁꯨꯡ ꯅꯥꯔꯥꯟ ꯗꯥꯁ ꯀꯧꯕ ꯁꯦꯕꯛ ꯆꯦꯂꯥ ꯑꯅꯤꯒ ꯂꯣꯏꯅꯅ ꯃꯩꯇ꯭ꯔꯕꯥꯛꯇ ꯂꯥꯛꯄꯒꯤ ꯋꯥꯐꯝ ꯄꯤꯔꯤ꯫ ꯎꯇ꯭ꯔꯥ ꯃꯃꯥꯡꯗ ꯄꯨꯌꯥ ꯂꯥꯏꯔꯤꯛ ꯃꯩ ꯊꯥꯕ ꯃꯩꯇꯩ ꯂꯥꯏꯔꯤꯛ ꯃꯩ ꯊꯥꯕꯒꯤ ꯃꯔꯝꯁꯤꯅ ꯆꯩꯊꯥꯔꯣꯜ ꯀꯨꯝꯕꯥꯕ ꯀꯧꯕ ꯂꯥꯏꯔꯤꯛꯅ ꯄꯤꯕꯤꯔꯝꯂꯤꯕ ꯋꯥꯐꯝꯗꯤ ꯑꯃꯣꯝ ꯋꯥꯀꯣꯡꯒꯤ ꯀꯨꯝ ꯁꯣꯛ 1953 ꯃꯦꯔꯥ ꯊꯥꯒꯤ 18ꯅꯤ ꯂꯪ ꯃꯁꯤꯡ ꯈ꯭ꯔꯤꯁꯇꯥꯕꯇ 1912ꯒꯤ ꯅꯕꯦꯝꯕꯔ ꯑꯍꯥꯟꯕ ꯅꯣꯡꯃꯥꯏꯖꯤꯡ ꯇꯥꯕ ꯅꯨꯃꯤꯠꯇ ꯃꯩꯇꯩ ꯂꯥꯏꯔꯤꯛ ꯃꯥꯡꯍꯟꯅꯤ ꯍꯥꯏꯕꯁꯤ ꯈꯛꯇꯅꯤ꯫ ꯑꯗꯨꯒ ꯎꯇ꯭ꯔꯥ ꯃꯃꯥꯡꯗ ꯂꯥꯏꯔꯤꯛ ꯃꯌꯥꯝ ꯄꯩꯗꯨꯅ ꯃꯩ ꯊꯥꯕꯒꯤ ꯃꯇꯥꯡ ꯅꯠꯇ꯭ꯔꯒ ꯋꯥꯐꯝꯒꯤ ꯋꯥꯔꯤ ꯋꯥꯈꯣꯡ ꯅꯠꯇ꯭ꯔꯒ ꯋꯥꯔꯣꯜ ꯑꯁꯤꯗꯤ ꯃꯤꯍꯥꯠ ꯀꯧꯕ ꯂꯥꯏꯔꯤꯛ ꯑꯗꯨꯗꯒꯤꯅꯤ ꯑꯃꯁꯨꯡ ꯃꯩꯇꯩ ꯂꯥꯏꯔꯤꯛ ꯃꯩ ꯊꯥꯈꯤꯕꯁꯤꯒꯤ ꯀꯨꯝꯁꯤꯡ ꯆꯍꯤ ꯊꯥ ꯊꯕꯥꯟ ꯑꯃꯁꯨꯡ ꯅꯨꯃꯤꯠ ꯄꯤꯕꯤꯔꯝꯗꯦ꯫ ꯍꯥꯏꯔꯤꯕ ꯂꯥꯏꯔꯤꯛ ꯃꯤꯌꯥꯠ ꯑꯁꯤꯗ ꯄꯤꯔꯤꯕ ꯅꯠꯇ꯭ꯔꯒ ꯌꯥꯎꯔꯤꯕ ꯏ ꯄꯥꯎ ꯏꯟꯐꯣꯔꯃꯦꯁꯟꯁꯤꯡ ꯃꯃꯥꯡꯒꯤ ꯃꯩꯇꯩ ꯂꯥꯏꯔꯤꯛ ꯁꯨꯕ ꯃꯇꯝꯗꯨꯒꯤ ꯑꯍꯜ ꯂꯃꯟꯁꯤꯡꯅ ꯂꯧꯅꯗꯦ ꯑꯃꯁꯨꯡ ꯂꯥꯏꯔꯤꯛꯁꯤꯗ ꯅꯠꯇ꯭ꯔꯒ ꯃꯁꯤꯗꯒꯤ ꯂꯧꯗꯨꯅ ꯔꯦꯐꯔꯦꯟꯁ ꯄꯤꯕꯁꯤ ꯂꯩꯔꯝꯗꯦ꯫ ꯍꯥꯏꯔꯤꯕ ꯃꯤꯌꯥꯠ ꯂꯥꯏꯔꯤꯛꯁꯤꯡꯕꯨ ꯑꯁꯨꯝ ꯌꯦꯡꯖꯕꯗ ꯑꯔꯦꯡꯕ ꯅꯠꯇ꯭ꯔꯒ ꯑꯏꯕ ꯃꯁꯛ ꯃꯃꯤꯡ ꯂꯣꯠꯂꯤ꯫ ꯏꯔꯤꯕ ꯂꯣꯟꯗꯥ ꯄꯨꯗꯥꯁꯤ ꯉꯁꯤ ꯉꯔꯥꯡꯒꯤ ꯂꯣꯟꯅꯤ꯫ ꯑꯁꯤ ꯍꯥꯏꯅ ꯆꯩꯊꯥꯔꯣꯜ ꯀꯨꯝꯕꯥꯕꯗ ꯏꯔꯤꯕ ꯊꯧꯗꯣꯛ ꯋꯥꯊꯣꯛꯀꯤ ꯋꯥꯔꯣꯜꯁꯤꯡꯗ ꯆꯨꯅꯗꯦ꯫ ꯑꯌꯥꯝꯕꯅ ꯑꯣꯟꯅ ꯇꯩꯅꯕ ꯅꯠꯇ꯭ꯔꯒ ꯁꯤꯡꯅꯗꯨꯅ ꯏꯕꯅ ꯑꯌꯥꯝꯕꯅꯤ꯫ ꯑꯗꯨꯕꯨ ꯃꯩꯇꯩꯒꯤ ꯑꯔꯤꯕ ꯂꯥꯏꯔꯤꯛꯁꯤꯡꯕꯨ ꯊꯃꯣꯏ ꯁꯦꯡꯅ ꯅꯨꯡꯁꯤꯖꯕꯁꯤꯡꯅ ꯆꯩꯊꯥꯔꯣꯜ ꯀꯨꯝꯕꯥꯕꯒꯤ ꯋꯥꯔꯣꯜꯗ ꯃꯩꯇꯩ ꯂꯥꯏꯔꯤꯛ ꯍꯥꯏꯕꯁꯦ ꯔꯦꯐꯔꯦꯟꯁꯀꯤ ꯋꯥꯐꯝꯁꯤ ꯂꯧꯗꯨꯅ ꯅꯠꯇ꯭ꯔꯒ ꯀꯨꯝꯕꯥꯕꯗ ꯏꯔꯤꯕꯁꯤꯡꯁꯤꯒꯤ ꯁꯧꯒꯠꯄ ꯃꯈꯥ ꯇꯥꯕ ꯑꯃꯁꯨꯡ ꯍꯥꯀꯟ ꯆꯪꯕ ꯋꯥꯐꯝ ꯑꯣꯏꯅ ꯂꯧꯅꯗꯨꯅ ꯏꯅꯔꯦ ꯑꯃꯁꯨꯡ ꯄꯤꯅꯔꯦ꯫ ꯃꯤꯌꯥꯠꯇ ꯂꯥꯏꯔꯤꯛꯁꯤꯡ ꯃꯩ ꯊꯥꯕꯒꯤ ꯄꯤꯕꯤꯔꯝꯂꯤꯕ ꯋꯥꯔꯣꯜ ꯑꯃꯁꯨꯡ ꯃꯥꯡꯒꯤ ꯑꯈꯪ ꯑꯍꯩꯁꯤꯡꯅ ꯍꯧꯖꯤꯛ ꯐꯥꯎꯕ ꯃꯔꯤ ꯃꯈꯣꯡ ꯂꯧꯅꯕꯤꯔꯤ꯫ ꯑꯁꯤ ꯍꯥꯏꯅ ꯄꯨꯌꯥ ꯂꯥꯏꯔꯤꯛ ꯃꯩ ꯊꯥꯈꯤꯕꯒꯤ ꯃꯔꯤ ꯂꯩꯅꯅ ꯂꯥꯏꯔꯤꯛꯁꯤꯡ ꯌꯦꯡꯖꯔꯨꯕꯗ ꯄꯨꯋꯥꯔꯤꯗ ꯄꯥꯝꯍꯩꯕ ꯑꯃꯗꯤ ꯁꯥꯟꯇꯤꯗꯥꯁ ꯒꯣꯁꯥꯏꯅ ꯄꯤꯔꯝꯕ ꯆꯩꯊꯦꯡ ꯈ꯭ꯔꯤꯁꯇꯥꯕꯇ 1918ꯗꯒꯤꯅ 1997 ꯍꯥꯏꯔꯤꯕ ꯂꯥꯏꯔꯤꯛꯀꯤ ꯂꯃꯥꯏ ꯑꯃꯗꯒꯤꯅ 5ꯗ ꯑꯃꯨꯛꯀꯁꯨ ꯍꯥꯏꯔꯤ꯫ ꯆꯩꯊꯥꯔꯣꯜ ꯀꯨꯝꯕꯥꯕꯗ ꯃꯩꯇꯩ ꯂꯥꯏꯔꯤꯛꯁꯤꯡ ꯃꯥꯡꯍꯟꯕꯒꯤ ꯅꯠꯇ꯭ꯔꯒ ꯃꯩ ꯊꯥꯈꯤꯕꯒꯤ ꯃꯇꯝꯁꯦ ꯑꯃꯣꯝ ꯋꯥꯀꯣꯡꯒꯤ ꯀꯨꯝ ꯁꯀꯥꯕꯇ ꯀꯨꯝꯖꯥ 1953ꯒꯤ ꯃꯦꯔꯥꯒꯤ 18 ꯄꯥꯟꯕ ꯂꯪꯃꯥꯏꯁꯤꯡ ꯅꯣꯡꯃꯥꯏꯖꯤꯡ ꯈ꯭ꯔꯤꯁꯇꯥꯕꯇ 1912ꯒꯤ ꯅꯕꯦꯝꯕꯔꯒꯤ ꯇꯥꯔꯤꯛ 8 ꯐꯥꯎꯕꯒꯤ ꯃꯅꯨꯡꯗ ꯂꯩꯕ ꯅꯣꯡꯃꯥꯏꯖꯤꯡ ꯅꯨꯃꯤꯠꯅꯤ ꯍꯥꯏꯅ ꯄꯤꯔꯤ꯫ ꯑꯗꯨꯒ ꯊꯕꯛ ꯄꯥꯡꯊꯣꯛꯈꯤꯕꯒꯤ ꯊꯧꯑꯣꯡ ꯊꯧꯗꯧ ꯄꯤꯗꯦ꯫ ꯑꯗꯨꯒ ꯃꯤꯌꯥꯠ ꯀꯧꯕ ꯂꯥꯏꯔꯤꯛ ꯈ꯭ꯔꯤꯁꯇꯥꯕꯇ 1950ꯒꯤ ꯃꯇꯨꯡꯗ ꯏꯕ ꯂꯥꯏꯔꯤꯛꯇ ꯃꯩꯇꯩ ꯄꯨꯌꯥ ꯃꯩ ꯊꯥꯈꯤꯕꯒꯤ ꯊꯧꯑꯣꯡ ꯊꯧꯗꯧꯒꯤ ꯃꯤꯠꯅ ꯎꯕ ꯄꯥꯎꯗꯝ ꯈ꯭ꯔꯤꯁꯇꯥꯕꯇ 1912ꯗ ꯊꯣꯛꯄꯗꯨꯒꯤ ꯑꯥꯏ ꯋꯤꯠꯅꯦꯁ ꯇꯥꯛꯄꯤꯔꯝꯗꯦ꯫ ꯑꯃꯔꯣꯝꯗ ꯃꯤꯌꯥꯠ ꯀꯧꯕ ꯂꯥꯏꯔꯤꯛꯇ ꯄꯨꯌꯥ ꯂꯥꯏꯔꯤꯛ ꯃꯩ ꯊꯥꯕꯗ ꯁꯥꯟꯇꯤꯗꯥꯁ ꯒꯣꯁꯥꯏꯅ ꯊꯧꯕꯨ ꯑꯣꯏꯅ ꯊꯧꯔꯝ ꯄꯥꯡꯊꯣꯛꯄꯒꯤ ꯋꯥꯐꯝ ꯄꯤꯔꯤ꯫ ꯁꯥꯟꯇꯤꯗꯥꯁ ꯒꯣꯁꯥꯏꯅ ꯃꯩꯇ꯭ꯔꯕꯥꯛꯀꯤ ꯁꯤꯂꯦꯠꯇ ꯆꯠꯈꯤꯕ ꯑꯃꯁꯨꯡ ꯃꯩꯇ꯭ꯔꯕꯥꯛꯇ ꯑꯃꯨꯛ ꯍꯜꯂꯛꯄꯒꯤ ꯋꯥꯐꯝꯁꯤꯒꯤ ꯑꯣꯏꯅ ꯆꯩꯊꯥꯔꯣꯜ ꯀꯨꯝꯕꯥꯕꯗ ꯊꯝꯕꯤꯔꯤꯕꯗꯤ ꯁꯔꯥꯏꯁꯝ ꯄꯪꯂꯥꯒꯤ ꯀꯨꯝꯖꯥ ꯁꯣꯛ 1952 ꯍꯤꯌꯥꯡꯒꯩ ꯊꯥꯒꯤ 8 ꯄꯥꯟꯕ ꯅꯤꯡꯊꯧꯀꯥꯕ ꯈ꯭ꯔꯤꯁꯇꯥꯕꯇ 1930ꯒꯤ ꯅꯕꯦꯝꯕꯔ 3 ꯁꯨꯕ ꯆꯌꯣꯜꯁꯤꯗ ꯏꯆꯥ ꯃꯤꯆꯥ ꯈꯥꯏꯗꯨꯅ ꯌꯣꯡꯂꯩ ꯃꯩꯇꯩ ꯅꯥꯏꯗꯅ ꯀꯅꯥꯒꯤ ꯅꯠꯇ꯭ꯔꯒ ꯀꯔꯝꯕ ꯂꯥꯏꯔꯤꯛꯀꯤ ꯃꯋꯥ ꯃꯄꯥꯎ ꯂꯧꯒꯗꯕꯅꯣ
ꯃꯩꯗꯤꯡꯉꯨ ꯀꯔꯤꯕ ꯅꯤꯋꯥꯁꯀꯤ ꯃꯇꯝꯗ ꯂꯥꯏꯅꯤꯡꯊꯧ ꯐꯠꯂꯧ ꯈꯣꯝꯕ ꯇꯥꯏꯕꯪ ꯈꯥꯏꯕ ꯅꯠꯇ꯭ꯔꯒ ꯂꯥꯏꯋꯥ ꯍꯥꯏꯕ ꯁꯅꯥꯃꯍꯤ ꯀꯧꯗ꯭ꯔꯤ ꯈ꯭ꯔꯤꯁꯇꯥब्ꯗ 1997 ꯀꯧꯕ ꯑꯣꯏꯅ ꯆꯩꯊꯥꯔꯣꯜ ꯀꯨꯝꯕꯥꯕꯅ ꯄꯤ ꯀꯣꯂꯨꯌꯥꯏ ꯈꯥꯏꯕꯁꯤ ꯁꯥꯟꯇꯤꯗꯥꯁ ꯂꯩꯇ꯭ꯔꯤꯉꯩ ꯃꯍꯥꯛꯀꯤ ꯃꯌꯨꯝ ꯁꯪꯍꯧꯕ ꯚꯒꯋꯥꯟ ꯗꯥꯁ ꯑꯃꯁꯨꯡ ꯅꯥꯔꯥꯌꯟ ꯗꯥꯁ ꯀꯧꯕ ꯆꯦꯂꯥ ꯑꯅꯤꯗꯨꯅ ꯃꯩꯗꯤꯡꯉꯨ ꯍꯥꯏꯗꯨꯅ ꯌꯩꯈꯥꯏꯈꯤꯕꯅꯤ ꯑꯗꯨꯒ ꯄꯨꯌꯥ ꯂꯥꯏꯔꯤꯛ ꯃꯩ ꯊꯥꯈꯤꯕꯒꯤ ꯊꯧꯗꯣꯛꯁꯦ ꯁꯀꯥꯞꯇ 1953 ꯈ꯭ꯔꯤꯁꯇꯥब्ꯗ 1932 ꯃꯦꯔꯥꯒꯤ 18 ꯄꯥꯟꯕ ꯅꯕꯦꯝꯕꯔꯒꯤ ꯑꯍꯥꯟꯕ ꯆꯌꯣꯜꯗ ꯊꯣꯛꯈ꯭ꯔꯤꯕꯅꯤ ꯍꯥꯏꯔꯤꯕ ꯃꯩꯇꯩ ꯄꯨꯌꯥ ꯂꯥꯏꯔꯤꯛꯁꯤꯡꯕꯨ ꯃꯩ ꯊꯥꯕꯗ ꯀꯔꯤꯒꯤꯗꯃꯛ ꯃꯩꯇꯩ ꯃꯅꯤꯄꯨꯔꯤ ꯍꯤꯟꯗꯨꯁꯤꯡꯒꯤ ꯃꯤ ꯁꯤꯔꯒ ꯄꯣꯠꯂꯣꯏꯕꯒꯤ ꯃꯑꯣꯡ ꯃꯇꯧꯗ ꯌꯥꯈ꯭ꯔꯤꯕꯁꯤ ꯀꯔꯤꯒꯤꯅꯣ ꯋꯥꯍꯪꯁꯤꯡꯁꯤꯒꯤ ꯄꯥꯎꯈꯨꯝ ꯍꯧꯖꯤꯛ ꯐꯥꯎꯕ ꯑꯣꯏꯅ ꯃꯩꯇꯩ ꯂꯥꯏꯔꯤꯛꯁꯤꯡꯗ ꯊꯦꯡꯅꯖꯗ꯭ꯔꯤ ꯍꯥꯏꯔꯤꯕ ꯃꯩꯇꯩꯒꯤ ꯃꯤ ꯁꯤꯔꯒ ꯃꯩ ꯊꯥꯕ ꯄꯣꯠꯂꯣꯏꯕꯒꯤ ꯃꯆꯠ ꯑꯁꯤꯗꯤ ꯂꯩꯕꯥꯛꯁꯤꯗ ꯈ꯭ꯔꯤꯁꯇꯥബ്ꯗ 1915ꯗ ꯍꯧꯗꯣꯛꯈꯤꯕꯅꯤ ꯆꯩ ꯀꯨ ꯍꯥꯏꯔꯤꯕ ꯄꯨꯌꯥ ꯂꯥꯏꯔꯤꯛ ꯃꯩ ꯊꯥꯈꯤꯕꯒꯤ ꯃꯇꯝꯗ ꯃꯔꯤ ꯂꯩꯅꯅ ꯂꯥꯏꯔꯤꯛꯁꯤꯡ ꯅꯩꯅꯕꯗ ꯄꯨꯋꯥꯔꯤꯗ ꯄꯥꯝꯍꯩꯕ ꯑꯃꯗꯤ ꯁꯥꯟꯇꯤꯗꯥꯁ ꯒꯣꯁꯥꯏꯅ ꯄꯤꯔꯝꯕ ꯆꯩꯊꯦꯡ ꯈ꯭ꯔꯤꯁꯇꯥബ്ꯗ 1917 1949ꯗ ꯁꯦꯡꯅ ꯏꯔꯤ ꯑꯗꯨꯕꯨ ꯍꯧꯖꯤꯛꯀꯤ ꯑꯈꯪ ꯑꯍꯩ ꯑꯏꯕ ꯅꯍꯥ ꯑꯍꯜ ꯄꯨꯝꯅꯃꯛꯅ ꯏꯔꯤꯕ ꯂꯥꯏꯔꯤꯛꯁꯤꯡꯗ ꯌꯥꯝꯅ ꯐꯖꯅ ꯁꯦꯡꯅ ꯄꯤꯔꯤ ꯃꯁꯤꯗ ꯑꯩꯍꯥꯛꯅ ꯅꯩꯅꯖꯕꯗ ꯍꯥꯏꯐꯝ ꯈꯪꯗꯦ ꯈꯔ ꯊꯦꯡꯅꯈꯤꯕꯒꯤ ꯂꯤꯛꯂꯝ ꯀꯪꯂꯩꯁꯥꯒꯤ ꯃꯤꯌꯥꯝ ꯄꯨꯝꯅꯃꯛꯇ ꯅꯩꯅꯅꯤꯡꯕꯒꯤ ꯃꯑꯣꯡꯗ ꯅꯩꯅꯕꯗ ꯍꯦꯟꯅ ꯈꯨꯗꯣꯡ ꯆꯥꯅꯕꯒꯤꯗꯃꯛꯇ ꯃꯔꯤ ꯂꯩꯅꯕ ꯂꯥꯏꯔꯤꯛꯁꯤꯡ ꯑꯃꯗꯤ ꯃꯔꯤ ꯂꯩꯅꯕ ꯅꯨꯡꯇꯤꯒꯤ ꯐꯣꯡꯕ ꯑꯌꯨꯛꯀꯤ ꯄꯥꯎꯖꯦꯜ ꯆꯦꯐꯣꯡ ꯀꯌꯥꯗꯒꯤ ꯃꯇꯦꯡ ꯂꯧꯖꯔꯒ ꯄꯥꯊꯣꯛꯆꯕꯅꯤ ꯃꯔꯝ ꯑꯗꯨꯅ ꯀꯅꯥꯒꯨꯝꯕꯅ ꯈꯪꯕꯤꯅꯤꯡꯕ ꯂꯩꯔꯕꯁꯨ ꯃꯇꯦꯡ ꯂꯧꯖꯈꯤꯕ ꯂꯥꯏꯔꯤꯛꯁꯤꯡꯗ ꯌꯦꯡꯕꯤꯌꯨ